hai nupi nangbu thabak tu suba henman khrene khara su potharaga leiba yadabro ꯑꯣ ꯈꯪꯖꯩꯌꯦ ꯈꯪꯖꯩꯌꯦ ꯑꯩꯁꯨꯅꯦ ꯌꯥꯝꯅ ꯋꯥꯕꯖꯥꯠꯅꯤ ꯅꯪꯗꯧꯅꯅꯦ ꯊꯕꯛ ꯁꯨꯡꯁꯨ ꯍꯦꯛ ꯁꯨꯗꯅ ꯌꯥꯝꯅ ꯅꯨꯡꯉꯥꯏꯅ ꯂꯩꯅꯤꯡꯉꯤꯕꯖꯥꯠꯅꯤ ꯑꯩꯅ ꯊꯕꯛ ꯁꯨꯕ ꯍꯦꯛ ꯂꯦꯞꯄꯗ ꯅꯨꯡꯉꯥꯏꯔꯅꯤ ꯂꯥꯏꯅꯅꯦ ꯆꯥꯛꯂꯨꯛꯇꯣ ꯄꯣꯛ ꯄꯣꯛ ꯍꯦꯛ ꯊꯥꯗꯔꯛꯄ꯭ꯔꯥ ꯌꯦꯡꯁꯤꯔꯣ ihe nangna thabak wana subadu ai yengbu nungaiti haibanine ꯑꯣ ꯌꯥꯖꯔꯦ ꯌꯥꯖꯔꯦ ꯑꯩꯒꯤ ꯑꯃꯨꯛ ꯈꯟꯕꯤꯕꯒ ꯁꯥꯕꯤꯔꯅꯨ ꯑꯩꯅ ꯊꯕꯛ ꯁꯨꯔꯤꯁꯦ ꯍꯦꯛ ꯇꯣꯛꯄ ꯅꯨꯃꯤꯠꯇꯅꯦ ꯆꯔꯥ ꯍꯦꯟꯗꯣꯏꯅꯤꯀꯣ ꯈꯪꯖꯧꯋꯦ ꯁꯤꯃꯗꯤ ꯁꯦ ꯑꯩ ꯀꯩꯊꯦꯜꯗ ꯆꯥꯛꯈꯨꯝꯒꯤ ꯑꯋꯥꯠ ꯑꯄꯥ ꯈꯔ ꯌꯦꯡꯂꯨꯈꯤꯒꯦ ꯑꯩꯅ ꯆꯠꯊꯣꯛꯂꯤꯉꯩꯗꯅꯦ ꯐꯧꯁꯦ ꯈꯔ ꯌꯦꯡꯁꯤꯜꯂꯝꯃꯨ ꯎꯆꯤ ꯑꯆꯧ ꯑꯆꯧꯕ ꯌꯥꯝ ꯂꯥꯛꯄꯅꯤ ꯑꯃꯨꯛ ꯂꯣꯏꯅ ꯆꯥꯊꯣꯛꯈ꯭ꯔꯗꯤꯅꯦ ꯑꯩꯈꯣꯏꯒꯤ ꯆꯥꯅꯕ ꯑꯃꯠꯇ ꯂꯩꯇ꯭ꯔꯕꯅꯤꯀꯣ ꯈꯪꯖꯧ hoida usi senababu kayam luba thabakno ai adum yengbiramge chalo nangi kaitheldo kajaruro ish aigi nupi se thabak kanna subada wajarabani taurise aina usi sanglibasibu usibu tholakpa udeda tholakke hairadi ngasaina tholakpa yarabani usi tholaklasu kaidauba makhoina bugena purabada phau maru ama ni mangaida maduda kaisu mayeng taba ngamba natida usi tholakpa ngaiba oina ngaihak tum uithokeda ꯍꯩꯃꯥ ꯀꯔꯤꯅꯣ ꯇꯧꯔꯤꯁꯤꯗꯤ ꯐꯧ ꯃꯌꯥꯝꯁꯤ ꯎꯆꯤꯅ ꯂꯣꯏꯅ ꯆꯤꯛꯊꯠꯂꯝꯂꯦꯗꯅ he ish ꯍꯣ ꯀꯔꯤꯅꯣꯅꯦ ꯅꯪꯅ ꯇꯧꯔꯝꯃꯤꯁꯤꯕꯣ ꯑꯩꯅ ꯑꯗꯨꯛ ꯐꯖꯅ ꯎꯆꯤ ꯌꯦꯡꯂꯝꯃꯣ ꯍꯥꯏꯔꯒ ꯅꯪꯅ ꯇꯨꯝꯗꯨꯅ ꯂꯩꯊꯣꯛꯂꯤꯕꯅꯤꯅꯦ ꯍꯥ ꯅꯪꯅ ꯁꯨꯛ ꯌꯥꯝꯅ ꯊꯧꯁꯥꯗ꯭ꯔꯤꯁꯤꯕꯨ ꯀꯩꯒꯤꯅꯣ nupi kablanu aina soibani aidi usi singdo tholaklaroi haiduna thausa hogdre nang waganu phau chikthalamba usi singse aina pharagane makhoida para ama tambirage aduga nangi phau singse masigumba sarok chama aina soidana wangani nang kapkanu nupi ꯃꯥꯜꯂꯤꯗ ꯀꯣ ꯍꯥꯏꯗꯣꯔꯛꯄꯗꯗꯤ ꯁꯤꯠ ꯅꯥꯟꯅ ꯂꯣꯏꯅ ꯍꯦꯛ ꯇꯧꯒꯗꯕ ꯃꯥꯜꯂꯤꯀꯣ ꯅꯪ ꯑꯗꯨꯒ ꯇꯧꯊꯣꯔꯛꯄꯗꯅꯅꯦ ꯑꯄꯪꯒꯤ ꯊꯕꯛ ꯉꯥꯛꯇ ꯍꯦꯛ ꯇꯧꯔꯗꯅ ꯑꯩ ꯌꯥꯝ ꯄꯦꯟꯗꯦꯗ ꯑꯩ ihe aina hairadi hairedana nangi phau mayam ama aina soidana wanbigani kapkanu nupi si oiradi usi singdo nan thokpa ngamlaroi napkhraba gom masida napkhradi makhoi nan thokpa ngambra yenglagi ngasidi usi ngaiba oina ngaihak tumbu tumthokeda
ꯍꯩꯃ ꯑꯣ ꯇꯥꯔꯤꯕ꯭ꯔꯣ ꯑꯣ ꯇꯥꯕꯤꯔꯤꯕ꯭ꯔꯣ ꯑꯃꯨꯛꯇ ꯍꯧꯒꯠꯂꯋꯥꯅꯤ ꯑꯦ ꯀꯩꯗꯧꯔꯦ ꯐꯧ ꯎꯆꯤꯅ ꯑꯃꯨꯛ ꯆꯤꯛꯊꯠꯂꯕ꯭ꯔꯥ ꯆꯤꯛꯊꯠꯄ ꯅꯠꯇꯦꯅꯦ ꯍꯦ ꯅꯪꯕꯣ ꯎꯆꯤꯁꯤꯡ ꯑꯁꯦ ꯃꯈꯣꯡꯗ ꯅꯞꯁꯤꯟꯈ꯭ꯔ ꯃꯥꯜꯂꯦ ꯆꯦꯟꯕꯒ ꯑꯃꯠꯇ ꯉꯝꯗ꯭ꯔꯦ ꯇꯨ ꯌꯦꯡꯉꯨꯅꯦꯍꯦ ꯑꯗꯨꯅꯤꯗꯅ ꯎꯆꯤ ꯂꯝꯍꯦꯟꯕ ꯈꯪꯂꯕ꯭ꯔꯥ ꯍꯧꯖꯤꯛꯇꯤ ꯀꯔꯤ ꯁꯥꯔꯦ ꯑꯩꯒꯤ ꯐꯧ ꯆꯤꯛꯊꯠꯄ꯭ꯔꯥ ꯍꯥꯏꯕꯕꯨ ꯍꯧꯖꯤꯛꯇꯤ ꯅꯈꯣꯏ ꯑꯣꯏꯅ ꯐꯥꯔꯦꯗꯣ ꯎꯆꯤꯁꯤꯡꯁꯦ ꯐꯥꯔꯒ ꯍꯥꯠꯇꯣꯛꯂꯁꯤ ꯃꯣꯏ ꯍꯦꯛ ꯂꯩꯔꯤ ꯃꯈꯩꯗꯤꯅꯦ ꯐꯧꯒ ꯑꯃꯠꯇ ꯈꯥꯡꯕ ꯉꯝꯂꯔꯣꯏ ꯑꯩꯈꯣꯏꯕꯨ ꯊꯥꯗꯣꯛꯄꯤꯌꯣ ꯑꯩꯈꯣꯏꯕꯨ ꯍꯥꯠꯄꯤꯒꯅꯨ ꯅꯪꯒꯤ ꯃꯅꯥ ꯆꯥꯎꯅ ꯄꯤꯒꯦ ꯑꯩꯈꯣꯏꯕꯨ ꯍꯥꯠꯄꯤꯒꯅꯨ ꯑꯦ ꯀꯔꯤꯅꯣꯅꯦ ꯎꯆꯤꯁꯤꯅ ꯍꯥꯏꯔꯤꯁꯤꯕꯣ ꯃꯥꯒꯤꯁꯦ ꯑꯩꯈꯣꯏꯗ ꯃꯅꯥ ꯄꯤꯒꯦ ꯍꯥꯏꯔꯤꯅꯦ ꯍꯦ ꯎꯆꯤ ꯀꯔꯤꯅꯣ ꯅꯪꯅ ꯍꯥꯏꯔꯤꯗꯨꯕꯣ ꯅꯪꯅ ꯄꯤꯒꯗꯧꯔꯤꯕ ꯃꯅꯥꯗꯨꯕꯨ ꯀꯔꯤꯅꯣ ꯑꯩꯕꯨ ꯊꯥꯖꯕꯤꯌꯣ ꯑꯩ ꯎꯆꯤꯁꯤꯡꯒꯤ ꯅꯤꯡꯊꯧꯅꯤ ꯍꯧꯖꯤꯛ ꯑꯩꯈꯣꯏꯕꯨ ꯊꯥꯗꯣꯛꯄꯤꯌꯣ ꯑꯗꯨꯒ ꯍꯌꯦꯡ ꯎꯃꯪꯗ ꯑꯩ ꯎꯅꯕ ꯂꯥꯛꯄꯤꯌꯣ ꯑꯩ ꯁꯣꯏꯗꯅ ꯃꯅꯥ ꯑꯆꯧꯕ ꯑꯃ ꯄꯤꯖꯒꯦ ꯍꯥꯏꯒꯨꯝꯗꯅ ꯃꯈꯣꯏꯁꯤ ꯊꯥꯗꯣꯛꯄꯤꯈ꯭ꯔꯁꯤꯗ ꯃꯃꯥ ꯃꯈꯣꯏꯅ ꯄꯤꯅꯤ ꯍꯥꯏꯔꯤꯕ ꯃꯅꯥꯁꯦ ꯀꯔꯤ ꯃꯅꯥꯅꯣ ꯌꯦꯡꯂꯁꯤ ꯊꯥꯒꯠꯆꯔꯤ ꯃꯔꯨꯞ ꯍꯌꯦꯡ ꯃꯅꯥꯗꯣ ꯂꯧꯕ ꯎꯃꯪꯗ ꯁꯣꯏꯗꯅ ꯂꯥꯛꯄꯤꯌꯨ ꯑꯣ ꯇꯥꯕꯤꯔꯤꯕ꯭ꯔꯣ ꯃꯅꯥꯗꯣ ꯂꯧꯕꯗ ꯈꯔ ꯆꯦꯛꯁꯤꯟꯅ ꯂꯧꯔꯛꯎꯀꯣ ꯀꯥꯟꯅꯗꯕ ꯄꯣꯠꯇꯤ ꯄꯨꯔꯛꯀꯅꯨ ꯌꯥꯝꯅ ꯀꯥꯟꯅꯕ ꯄꯣꯠ ꯑꯣꯏꯅ ꯄꯨꯕꯤꯔꯛꯎꯀꯣ ꯍꯣꯏꯗ ꯍꯣꯏꯗ ꯑꯗꯨꯒꯅꯦ ꯂꯝꯕꯤꯗ ꯑꯃꯨꯛ ꯇꯨꯝꯗꯅ ꯂꯩꯊꯣꯔꯛꯀꯅꯨ ꯅꯨꯃꯤꯠ ꯇꯥꯗ꯭ꯔꯤꯉꯩꯗ ꯌꯨꯝꯗ ꯁꯠ ꯍꯜꯂꯛꯄꯤꯌꯨ ꯎꯆꯤ ꯅꯤꯡꯊꯧꯅ ꯂꯩ ꯍꯥꯏꯕ ꯎꯃꯪꯗꯨ ꯃꯁꯤꯒꯤ ꯎꯃꯪꯁꯤ ꯁꯣꯏꯗꯅ ꯑꯣꯏꯔꯝꯒꯅꯤ ꯃꯥꯕꯨ ꯀꯗꯥꯏꯗ ꯆꯠꯈ꯭ꯔꯕꯖꯥꯠꯅꯣꯅꯦ ꯍꯣ ꯑꯣꯖꯥ ꯁꯣꯝꯗ ꯂꯥꯛꯄꯤꯔꯣ ꯑꯩ ꯏꯅꯤꯡꯊꯧꯅ ꯑꯣꯖꯥꯒꯤ ꯂꯝꯕꯤ ꯇꯥꯛꯅꯕ ꯊꯥꯕꯤꯔꯛꯄꯅꯤ ꯑꯩꯒꯤ ꯏꯇꯨꯡ ꯏꯟꯅꯔꯛꯑꯣ ꯑꯣ ꯃꯔꯨꯞ ꯌꯧꯔꯛꯂꯦꯗꯅ ꯑꯩꯅ ꯅꯉꯣꯟꯗ ꯋꯥꯁꯛꯈꯤꯕꯒꯤ ꯃꯇꯨꯡ ꯏꯟꯅ ꯉꯁꯤꯗꯤ ꯑꯩ ꯃꯅꯥ ꯑꯃ ꯄꯤꯔꯒꯦ ꯎꯆꯤ ꯅꯤꯡꯊꯧ ꯅꯪꯅ ꯑꯩꯉꯣꯟꯗ ꯄꯤꯒꯗꯧꯔꯤꯕ ꯃꯅꯥꯗꯨ ꯀꯔꯤ ꯃꯅꯥꯅꯣ ꯃꯔꯨꯞ ꯑꯩꯅ ꯉꯁꯤ ꯅꯉꯣꯟꯗ ꯄꯤꯒꯗꯧꯔꯤꯕ ꯁꯟꯕꯤ ꯑꯁꯦ ꯏꯆꯝ ꯆꯝꯕ ꯁꯟꯕꯤ ꯅꯠꯇꯦ ꯃꯁꯤꯒꯤ ꯁꯟꯕꯤ ꯑꯁꯦ ꯁꯅꯥꯒꯤ ꯁꯟꯊꯤ ꯐꯥꯏꯕ ꯁꯟꯕꯤꯅꯤ ꯑꯣ ꯁꯅꯥꯒꯤ ꯁꯟꯊꯤ ꯐꯥꯏ ꯍꯥꯏꯕ ꯏꯁ ꯃꯗꯨꯕꯨ ꯑꯣꯏꯕ ꯌꯥꯕ ꯋꯥꯔꯅꯦ ꯃꯁꯤꯗꯤ ꯇꯁꯦꯡꯅ ꯁꯅꯥꯒꯤ ꯁꯟꯊꯤ ꯐꯥꯏꯔꯦꯅꯦꯍꯦ ꯃꯁꯤꯒꯤ ꯁꯟꯕꯤꯁꯦ ꯂꯩꯔꯗꯤ ꯑꯩꯒ ꯑꯩꯒꯤ ꯅꯨꯄꯤꯒ ꯊꯕꯛ ꯁꯨꯗꯅ ꯅꯨꯡꯉꯥꯏꯅ ꯂꯩꯕ ꯌꯥꯔꯅꯤ ꯐꯔꯦ ꯐꯔꯦ ꯃꯔꯨꯞ ꯍꯧꯖꯤꯛꯇꯤ ꯅꯪꯒꯤ ꯁꯟꯕꯤ ꯑꯁꯦ ꯄꯨꯖꯈ꯭ꯔꯣ ꯌꯥꯝꯅ ꯅꯨꯡꯉꯥꯏꯖꯔꯦ ꯃꯔꯨꯞ ꯑꯩ ꯑꯃꯨꯛ ꯌꯧꯖꯈ꯭ꯔꯒꯦ
ꯏꯆꯥ ꯅꯨꯄꯤ ꯂꯩꯕ ꯈꯨꯟꯗꯨꯕꯨ ꯃꯁꯤꯒꯤ ꯈꯨꯟꯁꯤ ꯅꯠꯇ꯭ꯔꯅꯦ ꯃꯥꯅꯤꯗ ꯍꯩꯃ ꯄꯥꯕ ꯄꯥꯕꯕꯨ ꯀꯥꯏ ꯆꯠꯂꯨꯔꯤꯕꯅꯣ ꯅꯪꯅ ꯅꯌꯨꯝ ꯄꯥꯟꯗꯨꯅ ꯂꯩꯈꯤꯕ ꯈꯨꯟꯗꯨ ꯃꯁꯤꯒꯤ ꯈꯨꯟꯁꯤ ꯑꯣꯏꯔꯝꯅꯤ ꯍꯥꯏꯗꯨꯅ ꯍꯧꯖꯤꯛꯇ ꯑꯩ ꯍꯥꯏꯔꯝꯂꯤꯕꯅꯤꯅꯦ ꯑꯁ ꯂꯣꯏꯔꯦꯍꯦ ꯄꯥꯕ ꯑꯩꯒꯤ ꯌꯨꯝ ꯐꯥꯎꯕ ꯍꯦꯛ ꯈꯪꯗ꯭ꯔꯕꯣ ꯄꯥꯕꯕꯣ ꯈꯪꯕꯨꯗꯤ ꯈꯪꯉꯤꯗ ꯑꯗꯨꯗ ꯍꯦꯛ ꯍꯦꯛ ꯀꯥꯎꯊꯣꯛꯄꯒꯤ ꯋꯥꯅꯤꯗ ꯄꯥꯕ ꯄꯥꯕꯅ ꯄꯨꯔꯛꯂꯤꯕ ꯁꯟꯕꯤꯁꯤꯗꯤ ꯑꯣꯟꯊꯣꯛꯅ ꯐꯖꯈ꯭ꯔꯦꯗ ꯀꯗꯥꯏꯗꯒꯤ ꯄꯨꯔꯛꯂꯤꯅꯣ ꯄꯥꯕ ꯍꯩ ꯑꯩꯅ ꯄꯨꯔꯛꯂꯤꯕ ꯁꯟꯕꯤꯁꯦ ꯏꯆꯝ ꯆꯝꯕ ꯁꯟꯕꯤ ꯅꯠꯇꯦꯅꯦ ꯁꯅꯥꯒꯤ ꯁꯟꯊꯤ ꯐꯥꯏꯕ ꯁꯟꯕꯤꯅꯤꯅꯦ ꯑꯦ ꯀꯩꯅꯣꯅꯦ ꯍꯥꯏꯔꯤꯁꯤꯕꯣ ꯄꯥꯕ ꯁꯟꯕꯤꯅꯕꯨ ꯁꯅꯥꯒꯤ ꯁꯟꯊꯤ ꯀꯃꯥꯏꯅ ꯐꯥꯏꯗꯧꯔꯤꯕꯅꯣ ꯇꯨ ꯎꯔꯦꯗꯅ ꯁꯟꯊꯤꯁꯦ ꯁꯅꯥ ꯉꯥꯛꯇꯅꯤꯅꯦ ꯅꯪꯕꯣ ꯏꯁ ꯄꯥꯕ ꯃꯁꯤꯒꯤ ꯁꯟꯕꯤꯁꯤꯗꯤ ꯏꯆꯝ ꯆꯝꯕ ꯁꯟꯕꯤ ꯅꯠꯇꯦꯗꯅ ꯑꯩꯈꯣꯏ ꯄꯥꯕꯗꯤ ꯏꯄꯪ ꯄꯪꯕꯅꯤ ꯁꯅꯥꯒꯤ ꯁꯟꯊꯤ ꯐꯥꯏꯕ ꯁꯟꯕꯤꯁꯦ ꯃꯥꯅ ꯄꯥꯏꯔꯗꯤ ꯁꯣꯏꯗꯅ ꯃꯥꯡꯕ ꯇꯥꯔꯦ ꯐꯩ ꯃꯣꯏꯊꯦꯝ ꯇꯧꯔꯒ ꯁꯟꯕꯤꯁꯦ ꯑꯩ ꯂꯧꯍꯧꯗꯕ ꯌꯥꯗꯦ ꯑꯗꯣ ꯄꯥꯕ ꯉꯁꯤꯗꯤ ꯊꯦꯡꯁꯨ ꯊꯦꯡꯈ꯭ꯔꯦ ꯑꯩꯅ ꯌꯨꯝ ꯍꯦꯛ ꯄꯥꯜꯂꯛꯄꯗꯒꯤ ꯑꯩꯒꯤ ꯏꯅꯥꯛꯇ ꯅꯣꯡꯃꯇꯁꯨ ꯂꯩꯈꯤꯗ꯭ꯔꯤ ꯂꯝꯁꯥꯡ ꯂꯥꯛꯄꯅꯤꯅ ꯄꯥꯕꯁꯨ ꯋꯥꯔꯝꯂꯅꯤ ꯅꯆꯥꯅ ꯆꯥꯛ ꯏꯟꯖꯥꯡ ꯍꯥꯎꯅ ꯊꯣꯡꯕꯤꯔꯒꯦ ꯉꯁꯤꯗꯤ ꯑꯩꯒꯤꯗ ꯂꯦꯛꯊꯣꯛꯈ꯭ꯔꯣ ꯍꯣꯏꯅꯦ ꯃꯗꯨꯅ ꯐꯗꯧꯕ ꯃꯥꯜꯂꯤ ꯐꯔꯦ ꯐꯔꯦ ꯉꯁꯤꯒꯤꯗꯤ ꯑꯩ ꯅꯪꯒꯤꯗ ꯂꯦꯛꯈ꯭ꯔꯒꯦ ꯄꯥꯕ ꯆꯥꯛ ꯆꯥꯕ ꯂꯣꯏꯔꯒꯅꯦ ꯀꯨꯏꯅꯒ ꯄꯟꯊꯔꯅꯨ ꯐꯃꯨꯡꯗ ꯀꯥꯈꯠꯂꯒ ꯍꯦꯛꯇ ꯇꯨꯝꯈ꯭ꯔꯣ ꯍꯌꯦꯡ ꯑꯌꯨꯛ ꯉꯟꯇꯥ ꯍꯧꯔꯒ ꯄꯥꯕꯁꯨ ꯌꯨꯝꯗ ꯆꯠꯀꯦ ꯍꯥꯏꯔꯅꯤ ꯑꯗꯨꯅ ꯉꯟꯅ ꯄꯣꯊꯥꯔꯣꯕ ꯍꯣꯏ ꯍꯣꯏ ꯏꯄꯥ ꯉꯟꯅ ꯇꯨꯝꯃꯒꯦ ꯁꯦ ꯁꯅꯥꯒꯤ ꯁꯟꯊꯤꯁꯦ ꯅꯪ ꯂꯧꯖꯍꯧꯔꯣ ꯏꯄꯥꯒꯤꯗꯤ ꯁꯅꯥꯒꯤ ꯁꯟꯊꯤ ꯐꯥꯏꯕ ꯁꯟꯁꯦ ꯂꯩꯔꯕꯅꯤꯅ ꯌꯥꯔꯦ ꯑꯩꯈꯣꯏ ꯄꯥꯕꯁꯦ ꯄꯪꯗꯤ ꯐꯖꯅ ꯄꯪꯕ ꯖꯥꯠꯅꯤꯍꯦ ꯑꯣ ꯅꯨꯄꯤ ꯑꯩꯅ ꯄꯨꯔꯛꯂꯤꯕꯁꯦ ꯀꯔꯤꯅꯣ ꯑꯃꯨꯛꯇ ꯌꯦꯡꯉꯨꯗꯅ ꯑꯣ ꯀꯔꯤ ꯑꯣꯏꯅꯤ ꯍꯥꯏꯒꯦ ꯁꯟꯕꯤꯅꯤ ꯀꯩꯅꯣ ꯑꯩꯈꯣꯏꯒꯤꯁꯨ ꯌꯨꯝꯗ ꯁꯟꯕꯤ 3 ꯂꯩꯔꯤꯁꯤ ꯅꯪꯕꯨ ꯈꯪꯗ꯭ꯔꯕꯔꯣ ꯃꯅꯥꯗꯣ ꯂꯧꯔꯛꯄ ꯃꯇꯝꯗ ꯑꯩꯈꯣꯏꯗ ꯀꯥꯟꯅꯒꯗꯕ ꯑꯣꯏꯅ ꯄꯨꯔꯛꯎ ꯍꯥꯏꯕ ꯅꯠꯇ꯭ꯔꯣ ꯑꯩꯅ ꯍꯥꯏ ꯃꯁꯤꯒꯤ ꯅꯨꯄꯤꯁꯦ ꯑꯣꯟꯊꯣꯛꯅꯁꯨ ꯄꯪꯈ꯭ꯔꯦꯗꯀꯣ ꯑꯩꯅ ꯄꯨꯔꯛꯂꯤꯕ ꯁꯟꯕꯤꯁꯦ ꯏꯆꯝ ꯆꯝꯕ ꯁꯟꯕꯤ ꯅꯠꯇꯦꯅꯦ ꯅꯪꯕꯣ ꯃꯁꯤꯒꯤ ꯁꯟꯕꯤꯁꯦ ꯁꯅꯥꯒꯤ ꯁꯟꯊꯤ ꯐꯥꯏꯕ ꯁꯟꯕꯤꯅꯤꯅꯦ ꯅꯨꯄꯤ ꯅꯪꯕꯣ ꯍꯥ
ꯁꯅꯥꯒꯤ ꯁꯟꯊꯤ ꯐꯥꯏꯕ ꯁꯟꯕꯤꯅꯦ ꯍꯥꯏꯕ ꯃꯗꯨꯕꯨ ꯑꯣꯏꯊꯣꯛꯄ ꯌꯥꯕ ꯋꯥꯔꯣ ꯅꯨꯄꯥ ꯅꯪꯕꯨ ꯉꯥꯎꯔꯕ꯭ꯔꯣ ꯁꯦ ꯅꯪꯅ ꯊꯥꯖꯗ꯭ꯔꯕꯅꯤꯅꯅꯦ ꯅꯪꯒꯤ ꯅꯃꯥꯡꯗ ꯍꯦꯛ ꯎꯠꯂꯒꯦ ꯆꯪꯁꯤꯜꯂꯛꯎꯅꯦ ꯁꯟꯕꯤꯁꯤꯒꯤ ꯃꯅꯥꯛꯇ ꯉꯩꯍꯥꯛ ꯐꯝꯂꯒ ꯂꯩꯔꯁꯤ ꯑꯗꯨꯒ ꯌꯦꯡꯂꯁꯤ ꯍꯥꯏ ꯃꯁꯤꯗꯤ ꯏꯆꯝ ꯆꯝꯕ ꯁꯟꯕꯤꯅꯤꯅꯦ ꯀꯅꯥꯅ ꯁꯅꯥꯒꯤ ꯁꯟꯊꯤ ꯄꯥꯏꯕ ꯁꯟꯕꯤꯅꯦꯅ ꯍꯥꯏꯔꯤꯕꯅꯣ ꯅꯪꯁꯦ ꯈꯔ ꯄꯪꯉꯦ ꯍꯥꯏꯗꯅ ꯎꯆꯤꯗꯨꯅ ꯐꯥꯎꯕ ꯁꯥꯟꯅꯕꯤꯔꯛꯂꯕ꯭ꯔꯥ ꯍꯥꯏꯋꯥꯅꯤꯗ ꯌꯥ ꯑꯩꯉꯣꯟꯗ ꯂꯧꯅꯝ ꯅꯝꯊꯛꯀꯁꯨ ꯇꯧꯕ ꯁꯥꯔꯤ ꯃꯗꯨꯒꯤ ꯎꯆꯤꯗꯣ ꯈꯪꯒꯅꯤ ꯍꯣ ꯎꯆꯤ ꯅꯤꯡꯊꯧ ꯍꯣ ꯎꯆꯤ ꯅꯤꯡꯊꯧ ꯅꯪꯕꯨ ꯀꯗꯥꯏꯗ ꯂꯩꯒꯦ ꯑꯩ ꯁꯣꯝꯗ ꯂꯩꯔꯦ ꯃꯔꯨꯞꯀꯤ ꯑꯋꯥꯠꯄ ꯀꯔꯤ ꯂꯩꯔꯦ ꯍꯥꯏꯕꯤꯌꯨ ꯍꯦ ꯎꯆꯤ ꯅꯤꯡꯊꯧ ꯅꯪꯅ ꯀꯔꯤꯒꯤ ꯑꯩꯉꯣꯟꯗ ꯃꯤꯅꯝꯂꯤꯕꯅꯣ ꯁꯅꯥꯒꯤ ꯁꯟꯊꯤ ꯐꯥꯏꯒꯅꯤ ꯍꯥꯏꯗꯨꯅ ꯑꯩꯅ ꯍꯔꯥꯎ ꯍꯔꯥꯎꯅ ꯌꯨꯝꯗ ꯄꯨꯔꯒ ꯁꯟꯊꯤ ꯃꯍꯤ ꯑꯣꯏꯅ ꯐꯥꯏꯗꯨꯅ ꯃꯥꯏ ꯃꯤꯠꯀꯁꯦ ꯄꯨꯡꯆꯣꯡ ꯆꯣꯡꯉꯦ ꯀꯔꯤ ꯋꯥꯅꯣꯅꯦ ꯃꯔꯨꯞ ꯑꯩꯅ ꯅꯉꯣꯟꯗ ꯄꯤꯈꯤꯕ ꯁꯟꯕꯤ ꯑꯗꯨꯗꯤ ꯁꯅꯥꯒꯤ ꯁꯟꯊꯤ ꯐꯥꯏꯕ ꯁꯟꯕꯤꯅꯤꯅꯦ ꯅꯠꯇꯦ ꯅꯪꯅ ꯄꯤꯔꯛꯄ ꯁꯟꯕꯤꯗꯨ ꯁꯅꯥꯒꯤ ꯁꯟꯊꯤ ꯐꯥꯏꯕ ꯁꯟꯕꯤ ꯁꯨꯡꯅꯠ ꯅꯠꯇꯦ ꯐꯔꯦ ꯃꯔꯨꯞ ꯅꯪ ꯁꯥꯎꯔꯅꯨ ꯑꯩ ꯁꯟꯕꯤ ꯑꯗꯨꯒꯤ ꯃꯍꯨꯠꯇ ꯑꯇꯣꯞꯄ ꯑꯃ ꯄꯤꯔꯒꯦ ꯏꯅꯥ ꯏꯁꯥ ꯆꯥꯅꯤꯡꯕ ꯑꯆꯥ ꯑꯊꯛ ꯊꯣꯛꯑꯣ ꯍꯥꯏꯕꯗ ꯊꯣꯛꯄ ꯉꯝꯕ ꯄꯨꯈꯝ ꯑꯗꯨ ꯄꯨꯊꯣꯔꯛꯎ ꯍꯦ ꯁꯦ ꯃꯁꯤꯒꯤ ꯄꯨꯈꯝ ꯑꯁꯤ ꯂꯧꯁꯤꯜꯂꯨ ꯃꯔꯨꯞ ꯄꯨꯈꯝ ꯑꯁꯤ ꯄꯥꯏꯔꯒ ꯅꯪꯅ ꯆꯥꯅꯤꯡꯕ ꯃꯊꯦꯜ ꯂꯨꯀꯣꯏ ꯑꯗꯨ ꯅꯤꯌꯨ ꯈꯨꯗꯛꯇ ꯑꯗꯨꯝ ꯐꯪꯂꯗꯕꯅꯤ ꯑꯁꯦꯡꯕꯒꯤꯔꯣ ꯃꯔꯨꯞ ꯐꯔꯦꯅꯦ ꯑꯗꯨꯗꯤ ꯆꯥꯛ ꯏꯟꯁꯥꯡ ꯑꯍꯥꯎꯕ ꯑꯗꯨꯒ ꯎꯇꯤ ꯊꯣꯡꯕꯒ ꯑꯃꯨꯛꯇ ꯊꯣꯛꯍꯜꯂꯨꯗꯅ ꯃꯁꯤꯒꯤ ꯄꯨꯈꯝ ꯑꯁꯤꯗꯤ ꯑꯩꯒꯤ ꯅꯨꯄꯤꯅ ꯑꯣꯟꯊꯣꯛꯅ ꯄꯥꯝꯈ꯭ꯔꯅꯤꯍꯦ ꯐꯔꯦ ꯃꯔꯨꯞ ꯑꯗꯨꯗꯤ ꯑꯩ ꯑꯃꯨꯛ ꯆꯠꯂꯒꯦ ꯉꯁꯤꯁꯨ ꯑꯩꯈꯣꯏ ꯄꯥꯕꯁꯦ ꯄꯣꯠ ꯑꯃ ꯄꯨꯔꯒ ꯂꯥꯛꯏꯅꯦꯍꯦ ꯃꯥꯅ ꯄꯨꯔꯛꯂꯤꯕꯁꯤꯅ ꯀꯔꯤ ꯑꯃ ꯑꯣꯏꯔꯖꯥꯠꯅꯣ ꯍꯣ ꯄꯥꯕ ꯉꯁꯤꯅ ꯑꯃꯨꯛ ꯀꯗꯥꯏꯗ ꯆꯠꯂꯨꯔꯤꯕꯅꯣ ꯄꯥꯕꯅ ꯉꯁꯤ ꯄꯨꯔꯛꯂꯤꯕꯗꯨꯅ ꯀꯔꯤꯅꯣ ꯏꯄꯥꯅ ꯄꯨꯔꯛꯂꯤꯕ ꯄꯨꯈꯝꯁꯦ ꯏꯆꯝ ꯆꯝꯕ ꯄꯨꯈꯝ ꯅꯠꯇꯦꯅꯦ ꯆꯥꯅꯤꯡꯕ ꯍꯥꯎꯔꯕ ꯃꯊꯦꯜ ꯂꯨꯀꯣꯏ ꯃꯌꯥꯝ ꯑꯃ ꯊꯣꯛꯎ ꯍꯥꯏꯕꯗ ꯊꯣꯛꯍꯟꯕ ꯉꯝꯕ ꯄꯨꯈꯝꯅꯤꯅꯦ ꯅꯪꯕꯣ ꯆꯥꯅꯤꯡꯕꯗ ꯊꯣꯛꯎ ꯍꯥꯏꯕꯗ ꯊꯣꯛꯍꯟꯕ ꯉꯝꯕ ꯄꯨꯈꯝꯅꯦ ꯍꯥꯏꯕ ꯍꯣꯏꯅꯦ ꯇꯨ ꯏꯄꯥ ꯊꯣꯛꯍꯟꯒꯦ ꯌꯦꯡꯉꯨꯁꯦ ꯍꯥꯏ ꯃꯤꯇ꯭ꯔꯪꯒꯤ ꯄꯨꯈꯝ ꯏꯆꯥ ꯅꯨꯄꯤꯅ ꯆꯥꯅꯤꯡꯕ ꯉꯥ ꯊꯣꯡꯕ ꯑꯍꯥꯎꯕ ꯃꯊꯦꯜ ꯑꯃ ꯊꯣꯛꯎꯁꯦ ꯏꯁ ꯄꯥꯕ ꯃꯁꯤꯒꯤ ꯄꯨꯈꯝꯁꯤꯗꯤ ꯌꯥꯝꯅ ꯐꯕꯖꯥꯠꯅꯤꯍꯦ ꯑꯗꯣ ꯄꯥꯕ ꯉꯁꯤꯁꯨ ꯄꯥꯕ ꯂꯝꯁꯥꯡ ꯂꯥꯛꯄꯒꯤ ꯌꯥꯝ ꯋꯥꯔꯝꯃꯅꯤ ꯄꯥꯕꯅ ꯄꯨꯔꯛꯄ ꯄꯨꯈꯝꯁꯤꯗ ꯑꯍꯥꯎꯕ ꯏꯟꯁꯥꯡ ꯃꯌꯥꯝ ꯑꯃ ꯊꯣꯡꯍꯜꯂꯒ ꯄꯨꯟꯅ ꯆꯥꯛ ꯆꯥꯃꯤꯟꯅꯔꯁꯤ ꯉꯁꯤꯁꯨ ꯑꯩꯒꯤ ꯌꯨꯝꯗ ꯂꯦꯛꯊꯣꯛꯈ꯭ꯔꯣ ꯄꯥꯕ ꯃꯗꯨꯅ ꯐꯔꯗ꯭ꯔꯥ ꯍꯣꯏꯗ ꯏꯆꯥꯒꯤ ꯃꯅꯥꯛꯇ ꯀꯣꯛ ꯍꯦꯛ ꯂꯦꯛꯊꯣꯛꯂꯒ ꯂꯣꯏꯔꯦ
nupi ho nupi taribra nangbo ho tare tare haima mamal yamba kanagadaba pot oina pura u hairaga pukham macha natek pi ama pairaga lai haiwani hai nupi khangdana wa pangang ngang ni nangbo aina purakriba pukham se isam chamba pukham natine haura ba chaningba mathel lukoi kayama tho u haina haibada thokhan ba ngamba mitrangi pukham ni nangbo maida idi masigi nupasina hek tau thorak pase khoidau se porok porok hek thit pazani ai ihe aina hairi se aseng bani ne he se nangna thajadragane hojik mak nangi mangda haura ba mathel lukoi kayama thokhan ge yengu se he pukham chakluk ahauba nga thongba chagem pomba iromba suna yauba mathel ama thokhallu he kadai haura ba mathilu koidi kadai no ba kari no ne ngasai di tho haiba chakluk loina thokibani ne o handak su uchi duna nangbu phajana mu sanaraga thadorak lene ha itaw na hairi wa wafam sinadi itaw da atamnana sanabi ba misak amadi layase itaw na yumda yawdringai da kana ga thingna khige aina thengna ba haibabu isa nupi matom tanida yum hanbagi lambi da isa nupi gi yum lei haiduna ahing hek le I oh ai wakal tare inaisa ai gi thoriga ai gi saisang aduga purau hai maro masigi thori asiga sai asiga pubiro ngasisu isanu pi yumda lepiruro adubo mangonda wa matadi habiruno o paba mung lak ledana ngasi di kai purake paba ngasi su yumda han khranu ai gi da lekhro ko paba kari nu ni khoi paba sibo ngasi di walanga mata ngangamdri sibo Hoy ma as paba ai wab da kan biyo paba gi sai sem da kham biyo amne ai oyo si re me ai bo paba gi sai sem da kham biyo ai amona tau zara roi paba gi sana gi santi phai ba san bi duga mitrang gi pukham duga ai pira ge paba ayo ai wab da kan biyo amne paba ha kari haiba aigi sanagi santi phaiba sanbi duga mitrangi pukham duga nangna lawi haiba ai bo ngak piyo paba aina paman badagi paba gi sanbi duga pukham duga lawru bane ai matungda amuhana tawzararoi pamlaga pami haina aingonda haiba yadabro huranbi amagum karigi huran lebno ha tawduna tombungna magi maral asemba oiriba sanagi santhi paiba sanbi aduga mitrangi pukham adu puraduna mayumda laklammi
ꯃꯌꯨꯝ ꯌꯧꯔꯒ ꯃꯤꯇ꯭ꯔꯪꯒꯤ ꯄꯨꯈꯝ ꯑꯗꯨꯅ ꯍꯥꯎꯔꯕ ꯃꯊꯦꯜ ꯂꯨꯀꯣꯏ ꯀꯌꯥ ꯊꯣꯛꯍꯟꯗꯨꯅ ꯃꯇꯩ ꯃꯅꯥꯎ ꯆꯥꯛ ꯆꯥꯃꯤꯟꯅꯔꯝꯃꯤ꯫ ꯑꯁꯨꯝꯅ ꯃꯈꯣꯏ ꯑꯅꯤꯗꯨ ꯃꯔꯜ ꯃꯊꯨꯝ ꯋꯥꯠꯇꯅ ꯅꯨꯡꯉꯥꯏꯅ ꯄꯥꯟꯈꯤꯔꯝꯃꯤ꯫